ꯃꯌꯥꯝ, ꯉꯁꯤꯗꯤ ꯍꯋꯥꯏ ꯊꯣꯡꯕ ꯆꯥꯁꯤꯀꯣ꯫ ꯀꯩꯅꯣꯅꯦ, ꯐꯀꯠꯄꯒ ꯌꯥꯗꯦꯅꯦ꯫ ꯉꯁꯤꯗꯤ ꯍꯋꯥꯏ ꯊꯣꯡꯉꯒꯦ꯫ ꯁꯤꯒ ꯃꯨꯁꯣꯔꯤ ꯂꯩꯔꯦ, ꯑꯗꯩꯗꯤ ꯑꯣꯔꯣꯟꯒ ꯄꯨꯟꯁꯤꯜꯂ ꯊꯣꯡꯁꯤꯀꯣ ꯃꯌꯥꯝ꯫ ꯁꯤꯒ ꯑꯣꯔꯣꯟ ꯈꯔ ꯍꯥꯞꯄꯦ꯫ ꯈꯤꯇꯪ ꯍꯥꯞꯄꯤꯒꯦ꯫ ꯍꯋꯥꯏꯁꯦꯀꯣ, ꯑꯃ ꯁꯒꯣꯜ ꯍꯋꯥꯏ ꯂꯩꯀꯣ, ꯁꯒꯣꯜ ꯍꯋꯥꯏꯁꯦ ꯍꯥꯞꯄꯗꯤ ꯍꯥꯎꯔꯣꯏꯀꯣ, ꯆꯅꯥ ꯇꯪꯈꯥꯏꯗꯣ ꯍꯥꯞꯄꯗꯤ ꯍꯥꯎꯗꯣꯏꯅꯤꯀꯣ꯫ ꯃꯌꯥꯝ, ꯁꯤ ꯑꯅꯤꯁꯦ ꯏꯁꯤꯡ ꯇꯤꯡꯁꯤꯟꯕꯤꯔꯒꯦꯀꯣ꯫ ꯃꯌꯥꯝ, ꯑꯩꯈꯣꯏ ꯏꯃꯥ ꯏꯆꯥꯇꯅꯤꯅ ꯌꯥꯝ ꯊꯣꯡꯉꯔꯣꯏ꯫ ꯁꯤꯗ ꯑꯣꯏꯔꯒꯦ꯫ ꯑꯣꯔꯣꯟꯒ ꯃꯁꯣꯔꯤꯒ ꯑꯅꯤꯁꯦ ꯄꯨꯜꯂꯒ ꯊꯣꯡꯒꯦ꯫ ꯃꯌꯥꯝ, ꯍꯋꯥꯏ ꯄꯨꯜꯂ ꯊꯣꯡꯕꯁꯦ ꯍꯥꯎꯕꯅꯤ ꯌꯥꯝꯅ꯫ ꯅꯪ ꯊꯣꯡꯈꯤꯒꯦꯀꯣ꯫ ꯍꯋꯥꯏ ꯊꯣꯡꯕ ꯑꯃꯨꯛ ꯉꯁꯤ ꯌꯦꯡꯃꯤꯟꯅꯁꯤꯀꯣ ꯃꯌꯥꯝ꯫ ꯊꯥꯎꯇ ꯊꯥꯎꯇ ꯅꯠꯇ꯭ꯔꯥ? ꯑꯗ ꯍꯋꯥꯏ ꯊꯣꯡꯕ ꯑꯆꯝꯕ ꯆꯥꯕꯁꯤꯁꯨ ꯌꯦꯡꯃꯤꯟꯅꯁꯦꯕ ꯃꯌꯥꯝꯀꯣ꯫ ꯑꯗꯨꯝ ꯑꯩꯅ ꯆꯝꯅ ꯊꯣꯡꯉꯛꯇꯣꯏꯅꯦꯕ꯫ ꯑꯗꯣ ꯌꯦꯡꯃꯤꯟꯅꯔꯁꯤ ꯍꯧꯖꯤꯛ꯫ ꯏꯁꯤꯡ ꯍꯩꯕꯤꯔꯒꯦ꯫ ꯏꯁꯤꯡ ꯍꯩꯔ ꯇꯤꯡꯁꯤꯟꯁꯤꯀꯣ꯫ ꯏꯁꯤꯡ ꯇꯤꯡꯁꯤꯟꯕꯤꯔꯒꯦ꯫ ꯌꯥꯔꯅꯤ ꯃꯌꯥꯝ꯫ ꯉꯥꯛꯇꯪ ꯇꯤꯡꯁꯤꯟꯕꯤꯒꯦꯀꯣ ꯃꯌꯥꯝ꯫ ꯃꯌꯥꯝ, ꯅꯨꯡꯁꯥ ꯈꯨꯠꯁꯥꯁꯦ ꯑꯝꯇꯪ ꯌꯦꯡꯉꯨ꯫ ꯑꯩꯈꯣꯏ ꯆꯥꯛ ꯊꯦꯛꯇꯣꯔꯦ꯫ ꯅꯣꯡ ꯆꯨꯔꯨꯕꯒꯤ ꯁꯥꯔꯛꯏ ꯌꯦꯡꯉꯨ꯫ ꯑꯩꯈꯣꯏ ꯐꯤ ꯏꯆꯥꯅꯨꯄꯥꯒꯤ ꯒ꯭ꯔꯥꯐꯁꯦ ꯁꯨꯗꯣꯛꯑ ꯐꯧꯕꯤꯔꯤꯅꯤ꯫ ꯃꯣꯏꯅ ꯁꯤ ꯀꯩꯅꯣ ꯈꯪꯗꯦꯅꯦ꯫ ꯑꯩ ꯕꯥꯜꯇꯤꯟ ꯃꯊꯛꯁꯤꯒ꯫ ꯑꯁꯤ ꯃꯣꯏꯒꯤ ꯍꯩꯒ꯭ꯔꯤꯗꯨꯅꯤ ꯃꯌꯥꯝꯗꯣ, ꯍꯩꯒ꯭ꯔꯤ꯫ ꯑꯩꯒ ꯂꯩꯃꯤꯟꯅꯕ ꯕꯪꯒꯥꯂꯤ ꯅꯨꯄꯤ ꯑꯃꯈꯛꯀꯤꯅꯦ, ꯃꯥꯒꯤ ꯍꯩꯒ꯭ꯔꯤ ꯐꯧꯔꯤꯕ꯫ ꯀ꯭ꯋꯥꯛꯀ ꯂꯩꯔꯤꯅꯦ, ꯀ꯭ꯋꯥꯛꯁꯤ ꯌꯦꯡꯉꯨꯅꯦ꯫ ꯁꯅꯥꯕꯤ ꯑꯝꯇ ꯂꯥꯛꯑꯣꯏ꯫ ꯑꯣꯏ ꯃꯥ, ꯃꯃꯥ ꯁꯤꯔꯦ꯫ ꯃꯌꯥꯝ, ꯁꯤ ꯐꯛꯄꯥꯏꯁꯤꯒꯤꯅꯦ ꯕꯣꯔꯥ ꯍꯧꯔꯛꯀꯦꯀꯣ꯫ ꯃꯌꯥꯝ, ꯐꯛꯄꯥꯏꯒꯤ ꯕꯣꯔꯥ ꯆꯥꯕ ꯍꯥꯎꯔꯦ꯫ ꯑꯃ ꯁꯦ ꯁꯨꯃꯥꯏꯅ ꯄꯥꯏꯔꯣ, ꯃꯃꯥ ꯑꯝꯇꯪ ꯀꯩꯅꯣ ꯇꯧꯒꯦ, ꯀꯛꯀꯦ꯫ ꯃꯌꯥꯝ, ꯐꯛꯄꯥꯏꯒꯤꯅꯦ ꯕꯣꯔꯥ ꯍꯥꯎꯔꯦ꯫ ꯃꯌꯥꯝ ꯆꯥꯕꯤꯌꯨ꯫ ꯑꯩꯁꯨ ꯉꯁꯤ ꯇ꯭ꯔꯥꯏ ꯇꯧꯔꯛꯀꯦ꯫ ꯏꯆꯥꯁꯤꯡꯗꯤ ꯆꯥꯔꯣꯏꯗ, ꯑꯩꯇꯅꯤ꯫ ꯇꯤ ꯑꯣꯏꯌꯦ꯫ ꯅꯪꯅ ꯀꯩꯅꯣ? ꯃꯌꯥꯝꯁꯨ ꯌꯦꯡꯉꯨꯅꯦ, ꯑꯩꯅ ꯎ ꯃꯣꯔꯣꯛ ꯊꯥꯕꯗꯣ ꯑꯗꯨ ꯁꯤꯒ ꯂꯩꯔꯦ꯫ ꯑꯗꯣ ꯍꯪꯒꯥꯝꯁꯦ ꯑꯩꯅ ꯐꯨꯠꯇꯠꯂ ꯆꯥꯒꯦ ꯍꯥꯏꯅꯅꯦ ꯇꯧꯔꯤꯅꯤꯗꯣ, ꯌꯨꯝ ꯆꯠꯄꯅ ꯍꯥꯟꯗꯣꯔꯣ ꯃꯥꯅꯦ ꯃꯌꯥꯝ꯫ ꯍꯨꯟꯖꯟꯕ ꯑꯩꯅ꯫ ꯌꯥꯔꯅꯤ, ꯁꯤ ꯂꯥꯎ, ꯁꯤ ꯇꯥꯔꯦ꯫ ꯃꯌꯥꯝ ꯌꯦꯡꯉꯨꯅꯦ, ꯑꯩꯒꯤ ꯁꯤꯡ ꯍꯧꯔꯛꯑꯦ, ꯑꯗꯩꯗꯤ ꯃꯆꯨ ꯍꯧꯔꯛꯑꯦ꯫ ꯑꯗꯣ ꯁꯤ ꯃꯆꯨꯅꯤꯗꯣ, ꯂꯥꯏꯅꯥ ꯆꯥꯅꯕꯩ꯫ ꯆꯅꯝ ꯈꯤꯇꯪꯒ ꯂꯦꯟꯈꯤꯒꯦꯀꯣ, ꯍꯋꯥꯏ ꯊꯣꯡꯕꯗ ꯍꯥꯞꯅꯕꯩ꯫ ꯍꯣꯔꯦꯟ ꯃꯌꯥꯝ ꯁꯤ ꯑꯝꯇꯪ ꯊꯣꯡꯅꯕ ꯇꯧꯈꯤꯒꯦꯀꯣ꯫ ꯂꯣꯏꯔꯦꯀꯣ, ꯊꯥꯡꯒꯠꯄꯤꯔꯒꯦ ꯍꯧꯖꯤꯛ꯫ ꯑꯝꯇꯪ ꯀꯥꯝꯈꯤꯒꯦ, ꯑꯗꯨꯒ ꯁꯣꯛ ꯇꯧꯒꯦ ꯍꯣꯔꯦꯟ꯫ ꯑꯗꯨ ꯐꯛꯄꯥꯏꯒꯤꯅꯦ, ꯐꯛꯄꯥꯏ ꯕꯣꯔꯥꯗꯣ ꯊꯤꯠꯅ ꯂꯣꯏꯔꯦꯕꯀꯣ꯫ ꯁꯤꯗ ꯂꯩꯔꯦ꯫ ꯑꯗꯨꯝ ꯈꯔꯗꯤ ꯅꯩꯈꯥꯏꯔꯦꯀꯣ, ꯑꯗꯨꯝ ꯍꯧꯔꯒꯦ ꯍꯥꯏꯅ꯫ ꯑꯗꯣ ꯍꯋꯥꯏ ꯊꯣꯡꯕꯒꯤ ꯃꯆꯜꯗꯣ ꯁꯤꯗ ꯂꯩꯔꯦ꯫ ꯑꯗꯣ ꯑꯁꯤꯁꯦ ꯉꯥꯟꯗꯣꯏꯅꯤ ꯃꯌꯥꯝ꯫ ꯑꯗꯣ ꯁꯤ ꯐꯛꯄꯥꯏꯁꯦ ꯈꯔ ꯃꯤꯂꯥꯏꯗ꯭ꯔꯤꯀꯣ꯫ ꯁꯤ ꯈꯤꯇꯪ ꯍꯧ ꯂꯣꯏꯈ꯭ꯔꯒ ꯁꯤꯃꯨꯛ ꯍꯥꯞꯆꯤꯜꯂꯒ ꯍꯧꯗꯣꯏꯅꯤ ꯃꯌꯥꯝ꯫ ꯁꯤꯒ ꯂꯩꯔꯦ꯫ ꯁꯤꯁꯤꯅ ꯆꯝꯐꯨꯠꯀꯤꯅꯤ ꯃꯌꯥꯝ꯫ ꯑꯗꯨꯒꯗꯤ ꯑꯁꯤꯒꯅ ꯀꯩꯅꯣ ꯂꯩꯔꯦ꯫ ꯆꯅꯝ, ꯑꯩꯅ ꯖꯤꯔꯥ ꯂꯣꯏꯈ꯭ꯔꯦ, ꯑꯗꯨꯅ ꯑꯖꯋꯥꯏꯟꯒꯅꯦ ꯃꯦꯊꯤ ꯈꯤꯇꯪꯒ ꯆꯥꯟꯅꯕꯒ ꯑꯗꯨꯝ ꯑꯗꯨꯗꯨꯒ ꯇꯧꯔꯦ꯫ ꯐꯗꯤꯒꯣꯝꯁꯨ ꯂꯣꯏꯊꯣꯛꯈ꯭ꯔꯦ, ꯑꯋꯥ ꯐꯗꯤꯒꯣꯝ ꯊꯥꯛꯇꯣꯔꯕꯅꯤ ꯃꯌꯥꯝ꯫ ꯆꯝꯅ ꯊꯣꯡꯉꯛꯑꯒꯦꯀꯣ꯫ ꯍꯧꯖꯤꯛ ꯕꯣꯔꯥ ꯍꯧꯈꯤꯒꯦ꯫ ꯃꯌꯥꯝꯗꯤ ꯁꯤ ꯈꯥꯃꯦꯟꯁꯤꯅꯅꯦ ꯑꯩ ꯃꯦꯠꯂꯛꯀꯦ, ꯑꯃꯦꯠꯄꯤ ꯆꯥꯔꯛꯀꯦ, ꯍꯥꯏꯗꯤ ꯀꯪꯅ ꯃꯦꯠꯂꯛꯀꯦ ꯃꯌꯥꯝ꯫ ꯀꯪꯃꯦꯠ ꯇꯧꯔꯛꯀꯦ ꯃꯌꯥꯝꯀꯣ, ꯁꯤ ꯈꯥꯃꯦꯟꯁꯤꯅ꯫ ꯃꯌꯥꯝꯗꯣ ꯑꯥꯂꯨ ꯁꯣꯛ ꯇꯧꯗ꯭ꯔꯤꯉꯩꯗꯅꯦ ꯍꯥꯟꯅ ꯕꯣꯔꯥ ꯍꯧꯔꯦꯀꯣ, ꯐꯛꯄꯥꯏ ꯕꯣꯔꯥꯅꯤ ꯃꯌꯥꯝ꯫ ꯌꯦꯡꯉꯁꯤꯀꯣ꯫ ꯃꯌꯥꯝꯗꯣ ꯕꯣꯔꯥ ꯍꯧꯕ ꯂꯣꯏꯔꯦ ꯍꯧꯖꯤꯛ꯫ ꯁꯤꯗ ꯂꯩꯔꯦ꯫ ꯀꯩꯅꯣꯒꯤ ꯕꯣꯔꯥꯗꯣ, ꯃꯌꯥꯡ, ꯁꯣꯔꯤ, ꯐꯛꯄꯥꯏꯒꯤ ꯕꯣꯔꯥꯅꯤ ꯃꯌꯥꯝ꯫ ꯃꯌꯥꯝ ꯍꯥꯎꯕꯅꯤ, ꯆꯥꯔ ꯌꯦꯡꯉꯨ ꯃꯌꯥꯝ꯫ ꯑꯩꯁꯨ ꯐꯥꯔꯁ ꯆꯥꯗꯣꯏꯅꯤ, ꯃꯤꯅ ꯍꯥꯎꯔꯤ ꯍꯥꯏꯌꯦꯅ ꯆꯥꯗꯣꯏꯅꯤ ꯃꯌꯥꯝ꯫ ꯑꯗꯨꯒ ꯍꯧꯖꯤꯛ ꯁꯤ ꯊꯥꯎ ꯂꯦꯝꯕꯗꯣ ꯁꯤꯒ ꯕꯣꯔꯥ ꯍꯧꯖꯤꯜꯂꯒꯦꯀꯣ꯫ ꯁꯣꯔꯤ, ꯕꯣꯔꯥ ꯍꯧꯔꯛꯄꯩ ꯂꯣꯏꯕꯩꯁꯦ ꯁꯤꯒ ꯍꯋꯥꯏ ꯁꯣꯛ ꯇꯧꯁꯜꯂꯒꯦꯀꯣ꯫ ꯊꯥꯎꯁꯦ ꯑꯍꯤꯡꯕ ꯈꯤꯇꯪ ꯍꯥꯞꯀꯦ ꯇꯧꯕꯅꯦꯕ, ꯑꯗꯣ ꯊꯥꯎꯁꯦ ꯃꯌꯥꯝ ꯌꯥꯝꯃꯦꯕꯀꯣ꯫ ꯁꯨꯝ ꯂꯤꯛꯅ ꯎꯖꯕ ꯌꯥꯅꯤ, ꯌꯥꯝꯗꯤ ꯌꯥꯝꯃꯤ ꯃꯣꯕꯥꯏꯜꯗ ꯃꯌꯥꯝ, ꯃꯣꯕꯥꯏꯜꯗ ꯂꯤꯛꯆꯔꯁꯨꯀꯣ, ꯍꯥꯏꯗꯤ ꯑꯁꯦꯡꯕꯗ ꯌꯥꯝꯃꯦꯕꯀꯣ꯫ ꯍꯋꯥꯏꯁꯦ ꯌꯥꯝ ꯊꯥꯎ ꯌꯥꯝꯁꯨ ꯍꯥꯎꯇꯕꯅꯦꯕꯀꯣ ꯃꯌꯥꯝ꯫ ꯑꯗꯨꯅ ꯁꯣꯛ ꯇꯧꯈꯤꯒꯦꯀꯣ꯫ ꯃꯌꯥꯝ ꯍꯋꯥꯏꯁꯤꯗꯤ ꯁꯣꯛ ꯇꯧꯔꯦꯀꯣ꯫ ꯃꯆꯨ ꯀꯩꯀꯩ ꯍꯥꯞꯈꯤꯒꯦ꯫ ꯁꯣꯛ ꯇꯧꯕꯗꯣ ꯑꯗꯨꯝ ꯄꯥꯏꯕꯗꯣ ꯅꯨꯡꯉꯥꯏꯇꯦꯅꯅꯦꯀꯣ ꯃꯌꯥꯝ꯫ ꯑꯗꯨꯗꯨꯅ ꯁꯣꯛ ꯇꯧꯕꯗꯣ ꯎꯠꯇ꯭ꯔꯦ꯫ ꯁꯨꯝ ꯁꯣꯛ ꯇꯧꯕꯗꯤ ꯃꯌꯥꯝ ꯈꯪꯅꯔꯤꯗꯨꯅꯤꯅꯀꯣ꯫ ꯁꯤꯗ ꯁꯣꯛ ꯇꯧꯔꯦ꯫ ꯑꯩ ꯃꯔꯣꯏ ꯃꯄꯥꯡ ꯉꯁꯥꯏ ꯎꯠꯈꯤꯕꯗꯣ ꯑꯗꯨ ꯍꯥꯞꯄꯒꯀꯣ꯫ ꯍꯧꯖꯤꯛ ꯃꯆꯨ ꯀꯩꯀꯩ ꯍꯥꯞꯄꯤꯒꯦ ꯈꯤꯇꯪ ꯐꯖꯅꯕꯩ꯫ ꯃꯌꯥꯝꯗꯣ ꯃꯆꯨ ꯐꯖꯔꯕ? ꯁꯤꯗꯤ ꯏꯁꯤꯡ ꯑꯏꯪꯕꯅ ꯍꯥꯞꯄꯦ, ꯂꯥꯏꯟ ꯂꯩꯇꯅ ꯏꯁꯤꯡ ꯁꯥꯍꯟꯗ꯭ꯔꯅ꯫ ꯏꯁꯤꯡ ꯁꯥꯍꯟꯒꯦ ꯍꯥꯏꯅ ꯂꯣꯏ ꯏꯁꯤꯡ ꯍꯥꯞꯄꯨꯔ ꯂꯥꯏꯟ ꯂꯩꯔꯝꯗꯦ ꯃꯌꯥꯝ꯫ ꯁꯤꯗ ꯍꯋꯥꯏ ꯊꯣꯡ ꯃꯆꯨ ꯐꯖꯔꯦꯀꯣ ꯍꯧꯖꯤꯛ꯫ ꯐꯗꯤꯒꯣꯝ ꯂꯩꯇ꯭ꯔꯦ, ꯐꯗꯤꯒꯣꯝꯗꯤ ꯑꯗꯨꯝ ꯍꯥꯏꯗꯤ ꯑꯁꯨꯕ ꯑꯣꯏꯅ ꯊꯥꯛꯑꯦ꯫ ꯀꯩꯅꯣ ꯑꯣꯏ ꯊꯥꯛ, ꯃꯅꯥꯗꯣ ꯅꯍꯥꯟ ꯂꯩꯔꯛꯄꯗꯣ, ꯃꯄꯨꯟ ꯑꯅꯤꯗ 20 ꯄꯤ ꯂꯩꯔꯛꯄꯗꯣ, ꯑꯗꯨꯗꯨꯅꯦ ꯂꯣꯏ ꯄꯠꯊꯔꯛꯏ ꯌꯥꯗꯦꯗ ꯁꯥꯕꯁꯤꯒꯀꯣ꯫ ꯑꯗꯨꯗꯨꯅ ꯂꯣꯏꯁꯤꯟꯈ꯭ꯔꯦ ꯆꯥꯅ꯫ ꯑꯗꯣ ꯈꯔ ꯆꯥ ꯈꯔ ꯄꯠ ꯍꯤꯖꯦꯛꯅꯀꯣ꯫ ꯑꯗꯣ ꯍꯧꯖꯤꯛ ꯑꯩ ꯑꯋꯥ ꯐꯗꯤꯒꯣꯝ ꯑꯣꯏꯅ ꯍꯥꯞꯇꯣꯏꯅꯤꯀꯣ꯫ ꯍꯋꯥꯏꯁꯦ ꯍꯧꯖꯤꯛ ꯁꯣꯛ ꯇꯧ ꯂꯣꯏꯔꯦ꯫ ꯐꯖꯔꯦꯀꯣ ꯃꯌꯥꯝ꯫ ꯃꯌꯥꯝ ꯑꯣꯠꯂꯒ ꯌꯦꯡꯍꯟꯒꯦꯁꯦ꯫ ꯑꯣꯠꯇꯗꯤ ꯈꯪꯉꯣꯏꯕ꯫ ꯌꯥꯝꯁꯨ ꯃꯍꯤ ꯂꯥꯡꯍꯜꯂꯣꯏ, ꯌꯥꯝꯁꯨ ꯃꯍꯤ ꯅꯪꯍꯜꯂꯣꯏ꯫ ꯌꯥꯔꯦ ꯃꯌꯥꯝ, ꯊꯥꯡꯊꯗ꯭ꯔꯣꯕꯅꯤ꯫ ꯁꯤ ꯂꯥꯏꯟꯒ ꯂꯩꯇꯦ꯫ ꯍꯥꯎꯗ꯭ꯔꯣꯕꯅꯤ ꯃꯌꯥꯝ꯫ ꯂꯣꯏꯔꯦꯗ꯫ ꯍꯔꯤꯕꯣꯞꯀ ꯊꯥꯛꯍꯧꯗ꯭ꯔꯦ꯫ ꯌꯥꯔꯦꯗ, ꯆꯥꯃꯟꯈ꯭ꯔꯦ ꯍꯔꯤꯕꯣꯞ꯫ ꯃꯣꯔꯣꯛ ꯇꯪꯈꯥꯏ ꯑꯃ ꯊꯥꯛꯑꯒ, ꯑꯃꯁꯨꯡ ꯃꯣꯔꯣꯛꯅꯦ ꯃꯄꯨꯝ ꯑꯃ ꯊꯥꯛꯑꯒ ꯑꯗꯨꯝ ꯂꯣꯏꯁꯜꯂꯦ꯫ ꯑꯇꯣꯞꯄ ꯑꯁꯨ ꯑꯔꯥꯡꯕ ꯍꯥꯞꯇ꯭ꯔꯦ꯫ ꯃꯌꯥꯝ ꯂꯥꯏꯟ ꯂꯩꯇꯅ ꯇꯧꯔꯤꯅꯤꯀꯣ꯫ ꯀꯃꯥꯏ ꯍꯥꯎꯅꯤ ꯑꯩ ꯍꯤꯟꯖꯥꯡꯁꯦ ꯎꯔꯗꯤ ꯅꯣꯛꯑꯝꯈꯤꯗ꯫ ꯑꯣ, ꯁꯤꯗꯗꯤ ꯉꯥꯡꯅꯕꯨ ꯆꯠꯂꯦꯅꯦ꯫ ꯈꯔ ꯋꯥꯎꯇꯛ ꯇꯧꯔꯒ ꯐꯖꯕ ꯑꯍꯥꯎꯕꯤꯗꯣ꯫ ꯁꯤꯗꯤ ꯉꯥ ꯊꯣꯡꯕꯤ ꯑꯗꯨꯃꯥꯏꯅ ꯇꯧꯔꯦꯀꯣ꯫ ꯂꯥꯏꯟ ꯂꯩꯇꯅ ꯇꯧꯔꯤꯅꯤ ꯁꯤꯁꯦ꯫ ꯑꯣꯡꯀꯤꯗꯗꯤꯅꯦ ꯑꯩꯈꯣꯏ ꯍꯋꯥꯏ ꯃꯆꯨꯗꯨꯅꯤ ꯃꯌꯥꯝ꯫ ꯃꯌꯥꯝꯗꯣ, ꯑꯩ ꯉꯁꯤ ꯍꯋꯥꯏ ꯊꯣꯡꯕꯒꯤ ꯃꯊꯦꯜꯗꯣ ꯁꯤꯒ ꯂꯩꯔꯦ꯫ ꯁꯤꯒ ꯍꯋꯥꯏ ꯊꯣꯡꯕ ꯂꯩꯔꯦ ꯃꯌꯥꯝ꯫ ꯑꯣꯔꯍꯣꯟꯒ, ꯑꯗꯩꯗꯤ ꯀꯩꯅꯣꯒ, ꯃꯁꯣꯔꯤꯒ ꯊꯣꯡꯕꯗꯣ, ꯉꯁꯥꯏ ꯎꯠꯄꯗꯣ, ꯁꯤꯁꯤꯒ ꯂꯩꯔꯦ꯫ ꯃꯌꯥꯝ ꯍꯥꯎꯒꯗ꯭ꯔꯥ ꯌꯦꯡꯉꯨꯗꯣ, ꯆꯝꯅ ꯊꯣꯡꯖꯕꯅꯤ꯫ ꯑꯗꯣ ꯁꯤꯒ ꯊꯕꯤ ꯑꯃ ꯂꯩꯔꯦ, ꯑꯗꯨꯒ ꯑꯁꯤꯒꯅꯅꯦ, ꯈꯥꯃꯦꯟꯒꯅꯦ, ꯃꯣꯔꯣꯛ ꯑꯇꯦꯛꯄꯗꯣ ꯃꯩꯗ ꯂꯧꯔꯦꯗꯅꯀꯣ, ꯑꯗꯨꯗꯒꯤ ꯑꯃꯅ ꯉꯥꯔꯤꯗꯨꯁꯨꯀꯣ, ꯇꯣꯉꯥꯗꯨꯁꯨꯅꯦ, ꯃꯩꯗ, ꯇꯋꯥꯗ ꯂꯧꯔꯦꯗꯅꯀꯣ, ꯃꯣꯔꯣꯛꯇꯨꯒ ꯉꯥꯔꯤꯗꯨꯒ ꯂꯧꯔꯒ ꯃꯦꯠꯄꯅꯤ ꯃꯌꯥꯝ꯫ ꯉꯥꯜꯂꯒ ꯃꯦꯠꯄ ꯅꯠꯇꯦ꯫ ꯑꯗꯩ ꯈꯥꯃꯦꯟꯗꯣ ꯀꯩꯅꯣ ꯇꯧꯔꯤꯅꯤ, ꯂꯧꯔꯦ꯫ ꯑꯂꯨꯗꯨꯇꯅꯤ ꯕꯣꯏꯜ ꯀꯣ꯫ ꯁꯤꯒ ꯂꯩꯔꯦ꯫ ꯑꯗꯨ ꯃꯌꯥꯡꯕꯒ ꯍꯥꯞꯄꯒ ꯏꯔꯣꯜꯂꯤꯅꯤ ꯃꯌꯥꯝ꯫ ꯑꯗꯨꯒ ꯁꯤꯈꯩꯁꯤꯒꯅ ꯐꯛꯄꯥꯏ ꯕꯣꯔꯥꯗꯣ ꯃꯌꯥꯝ꯫ ꯕꯣꯔꯥꯗꯣ ꯁꯤꯒ ꯂꯩꯍꯧꯔꯤ꯫ ꯕꯣꯔꯥ ꯏꯔꯣꯟꯕ ꯈꯔ ꯂꯩꯍꯧꯔꯤ꯫ ꯁꯤ ꯑꯗꯨꯝ ꯆꯥ ꯉꯝꯒꯗꯕꯗꯨꯗ ꯄꯨꯊꯣꯛꯑꯦꯀꯣ꯫ ꯌꯥꯝ ꯆꯥꯅꯤꯡꯗꯦꯕꯀꯣ꯫ ꯑꯗꯨꯅ ꯁꯤꯒ ꯂꯩꯔꯦ ꯕꯣꯔꯥꯗꯣ, ꯐꯛꯄꯥꯏ ꯕꯣꯔꯥꯅꯤ ꯃꯌꯥꯝ꯫ ꯑꯗꯨꯒ ꯁꯤꯒꯅ ꯆꯝꯐꯨꯠꯇꯣ ꯂꯩꯔꯦ, ꯏꯁꯀ꯭ꯋꯥꯁꯀ ꯕꯤꯟꯁꯀ ꯃꯌꯥꯝ꯫ ꯁꯤꯅꯤ ꯃꯌꯥꯝ ꯉꯁꯤꯒꯤ ꯃꯊꯦꯜ ꯃꯌꯥꯝ꯫ ꯑꯗꯨꯝ ꯈꯤꯇꯪ ꯈꯤꯇꯪ ꯇꯧꯅ ꯑꯗꯨꯝ ꯆꯥ ꯆꯥꯅꯕꯒꯤ ꯉꯁꯤ ꯇꯧꯖꯔꯦ꯫ ꯁꯤꯁꯤꯅꯤ ꯃꯌꯥꯝ꯫ ꯍꯥꯎꯒꯗ꯭ꯔꯥ ꯑꯩ ꯃꯊꯦꯜꯁꯦ ꯆꯝꯅ ꯃꯌꯥꯝ? ꯍꯥꯎꯅꯤ ꯍꯥꯎꯔꯣꯏ ꯈꯤꯇꯪ ꯍꯥꯏꯕꯤꯔꯛꯑꯣ ꯃꯌꯥꯝ ꯀꯣ꯫ ꯕꯥꯏ ꯕꯥꯏ ꯃꯌꯥꯝ, ꯃꯇꯥꯡꯁꯤꯒ ꯂꯣꯏꯁꯤꯜꯂꯒꯦ꯫ ꯑꯩ ꯆꯦꯅꯦꯜꯁꯤꯕꯨ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯏꯆꯤꯜ ꯏꯅꯥꯎꯁꯤꯡ ꯃꯌꯥꯝ, ꯐ꯭ꯔꯦꯟ ꯃꯌꯥꯝ꯫ ꯂꯦꯕꯨꯁꯦ ꯍꯥꯞꯄꯛꯀ ꯍꯧꯔꯦꯀꯣ꯫ ꯃꯊꯦꯜꯁꯦ ꯑꯩꯁꯨ ꯀꯩꯅꯣꯝ ꯈꯥꯂꯤ ꯈꯥꯂꯤ ꯑꯣꯏ ꯈꯜꯂꯤꯅꯤ꯫ ꯁꯤꯅꯤ ꯃꯌꯥꯝ ꯃꯊꯦꯜꯗꯣ꯫ ꯂꯦꯕꯨꯁꯨ ꯍꯥꯞꯄ ꯀꯛꯂ ꯂꯣꯏꯔ ꯊꯝꯍꯧꯔꯤꯅꯦꯕꯀꯣ꯫ ꯑꯗꯨꯒ ꯁꯥꯏꯠꯇ ꯂꯩꯔꯝꯃꯦ, ꯑꯗꯣ ꯍꯥꯞꯆꯜꯂꯦ ꯃꯌꯥꯝ ꯁꯤꯁꯤꯒ꯫ ꯕꯥꯏ ꯕꯥꯏ ꯃꯌꯥꯝ꯫